ꯍꯥꯏ ꯃꯌꯥꯝ, ꯄꯨꯖꯥ, ꯄꯨꯖꯥ ꯍꯥꯏꯅ ꯃꯌꯥꯝ ꯄꯨꯖꯥ ꯑꯗꯨꯝ ꯂꯣꯏꯁꯤꯟꯈꯤꯗꯣꯔꯦ꯫ ꯉꯁꯤꯗꯤ ꯕꯣꯔ ꯅꯨꯃꯤꯠꯅꯤ, ꯅꯣꯡꯁꯨ ꯆꯨꯊꯔꯛꯏ꯫ ꯄꯔꯨꯒ ꯁꯣꯅꯨꯒꯁꯦ ꯉꯥꯏꯍꯥꯛꯇꯪꯁꯨ ꯀꯣꯏꯕ ꯄꯨꯕꯤꯔꯨꯈꯤꯒꯦ ꯍꯥꯏꯅ ꯄꯨꯕꯤꯔꯤꯅꯦ꯫ ꯑꯗꯨ ꯅꯣꯡ ꯀꯃꯥꯏꯅ ꯇꯧꯗꯣꯏꯕ ꯈꯪꯗꯦ, ꯁꯥꯇꯤꯟ ꯄꯨꯔ ꯆꯠꯇꯣꯏꯅꯤ꯫ ꯉꯔꯥꯡꯗꯤ ꯑꯂꯥꯞꯄꯗ ꯆꯠꯂꯨꯔꯦ, ꯑꯗꯨꯒ ꯑꯅꯛ ꯑꯅꯛꯄꯁꯦ ꯈꯨꯔꯨꯝꯗꯣꯏꯃꯤꯅ ꯅꯨꯡꯉꯥꯏꯇ꯭ꯔꯕꯀꯣ꯫ ꯑꯗꯨꯗꯤ ꯍꯌꯦꯡꯁꯨ ꯂꯣꯏꯗ꯭ꯔꯣꯃꯤꯅ ꯊꯕꯛꯁꯨ ꯑꯩ, ꯍꯥꯏꯗꯤ ꯑꯗꯨꯝ ꯁꯟꯗꯥ ꯇꯥꯔꯛꯑꯕꯅꯤꯅꯀꯣ, ꯉꯥꯏꯍꯥꯛꯇꯪ ꯄꯨꯕꯤꯔꯨꯒꯦ ꯍꯥꯏꯅ ꯄꯨꯊꯣꯔꯛꯄꯅꯤ꯫ ꯏꯄꯦꯛ ꯎꯞꯄꯒ ꯑꯁ ꯂꯥꯏ ꯌꯥꯝ ꯃꯁꯛ ꯅꯨꯡꯁꯤ꯫ ꯃꯤ ꯌꯥꯝ ꯇꯤꯟꯃꯟꯈꯔꯦ, ꯃꯅꯨꯡꯗꯤ ꯆꯪꯗ꯭ꯔꯦ, ꯃꯃꯥꯡꯗ ꯑꯃꯈꯛꯀ ꯂꯩꯔꯦ꯫ ꯃꯃꯥꯡꯁꯦ ꯆꯪꯉꯒ ꯄꯩꯁꯥ ꯊꯥꯗꯔꯒ ꯈꯨꯔꯨꯝꯃꯝꯃꯅꯤ꯫ ꯁꯤ ꯃꯤ ꯈꯨꯆꯤꯟ ꯑꯃ ꯇꯧꯏ, ꯅꯣꯡ ꯆꯨꯔꯕꯅꯤꯅꯅꯦ ꯂꯣꯏ ꯄꯩꯁꯟꯅ ꯂꯩꯔꯦ ꯃꯐꯝꯁꯤꯗ꯫ ꯅꯣꯡ ꯑꯃꯨꯛ ꯆꯨꯊꯔꯛꯏ ꯌꯦꯡꯉꯨꯗꯅ ꯁꯦ꯫ ꯃꯣꯏ ꯑꯅꯤ ꯂꯥꯞꯅ ꯑꯗꯨꯝ ꯈꯨꯔꯝꯈ꯭ꯔꯦ ꯇꯧꯔꯤꯁꯦ, ꯌꯥꯗ꯭ꯔꯦ꯫ ꯈꯣꯡꯎꯞ ꯂꯧꯊꯣꯛꯅꯤꯡꯗꯕꯒꯤꯀꯣ꯫ ꯑꯩꯒꯤꯗꯤ ꯈꯣꯡꯎꯞ ꯆꯣꯠꯇꯦ꯫ ꯑꯌꯨꯛꯇ ꯂꯥꯛꯑꯝꯃꯗꯤ ꯁꯤꯒꯤ ꯗꯦꯀꯣꯔꯦꯁꯟꯁꯦ ꯐꯖꯅ ꯎꯒꯗꯕꯅꯤ꯫ ꯀꯔꯤ ꯄꯀꯪꯅꯤ ꯍꯥꯏ ꯃꯥꯜꯂꯦ ꯁꯤꯁꯦ꯫ ꯑꯣ, ꯐꯖꯐꯝ, ꯍꯥꯏꯗꯤ, ꯇꯥꯏꯕꯪꯗꯅ ꯐꯖꯔꯦ, ꯀꯦꯃꯦꯔꯥꯁꯤꯗ ꯏꯁꯦꯡ ꯁꯦꯡꯗ꯭ꯔꯦ ꯅꯨꯡꯗꯥꯡꯅꯤꯅꯀꯣ꯫ ꯌꯥꯝ ꯐꯖꯔꯦ꯫ ꯁꯤꯁꯦ ꯀꯪꯅꯤ ꯍꯥꯏ ꯃꯥꯜꯂꯦ, ꯀꯩ ꯏꯆꯦꯅ ꯍꯥꯏꯕꯅꯤ, ꯏꯆꯦ ꯁꯨꯁꯤꯂꯥꯅ꯫ ꯅꯣꯡꯁꯤꯁꯨ ꯐꯔꯛꯄꯗꯤ ꯂꯥꯏꯅ ꯇꯞ ꯇꯞ ꯀꯟꯊꯔꯛꯑꯦ, ꯌꯥꯝ ꯇꯟꯁꯜꯂꯛꯑꯦꯕ꯫ ꯕꯣꯔ ꯅꯨꯃꯤꯠꯁꯦ ꯂꯣꯏꯅ ꯐꯠꯇꯕꯗꯤ ꯆꯥꯝꯊꯣꯛꯄꯤꯔꯝꯃ ꯃꯥꯜꯂꯦ ꯏꯃꯥ ꯏꯕꯦꯝꯃꯅ, ꯗꯦꯕꯤ ꯏꯃꯥꯅ꯫ ꯑꯗꯨꯒ ꯃꯄꯥꯟꯗ ꯄ꯭ꯔꯁꯥꯗ ꯌꯦꯜꯂꯝꯃꯦ, ꯈꯦꯔ, ꯑꯩꯈꯣꯏ, ꯈꯦꯔ ꯍꯥꯏꯌꯦ, ꯉꯔꯥꯡꯅ ꯈꯦꯔ ꯆꯥꯔꯦ, ꯉꯁꯤꯅ ꯈꯦꯆ꯭ꯔꯤ꯫ ꯑꯩꯈꯣꯏ ꯄꯔꯨꯒꯤꯗꯤ ꯄꯥꯝꯖꯈ꯭ꯔꯕ ꯈꯦꯆ꯭ꯔꯤꯅꯤ, ꯁꯣꯅꯨꯒꯤ ꯃꯍꯤ ꯅꯥꯏꯕ ꯑꯄꯤꯠꯄꯁꯦ ꯃꯥꯗꯤ ꯄꯥꯝꯃꯦꯕ꯫ ꯑꯗꯨꯁꯨ ꯊꯣꯡꯕꯁꯦ ꯆꯥꯔꯦ꯫ ꯄ꯭ꯔꯁꯥꯗ ꯆꯥ ꯂꯣꯏꯔꯒ ꯁꯤꯁꯤꯅ ꯈ꯭ꯋꯥꯏꯗꯩ ꯃꯦꯟ, ꯑꯩꯈꯣꯏ ꯌꯨꯝ ꯃꯅꯥꯛꯇ ꯈ꯭ꯋꯥꯏꯗꯩ ꯅꯨꯡꯉꯥꯏꯕ, VIP ꯍꯥꯏꯗꯣ ꯃꯐꯝꯗꯨꯅꯦꯕꯀꯣ ꯃꯌꯥꯝ꯫ ꯑꯁꯤꯁꯦ ꯅꯨꯡꯉꯥꯏꯕꯗ ꯃꯦꯂꯥꯑꯣ ꯀꯔꯤꯑꯣ ꯁꯤꯗ ꯂꯣꯏ ꯇꯧꯔꯤ, ꯃꯦꯂꯥꯑꯣ ꯀꯩꯑꯣ ꯂꯩꯔꯤꯅꯤ꯫ ꯑꯗ ꯉꯔꯥꯡꯅ ꯂꯥꯞꯄ ꯆꯠꯊꯣꯛꯎꯔꯕꯅꯤꯅ ꯁꯤꯁꯦ ꯅꯨꯡꯉꯥꯏꯕ ꯏꯟꯖꯣꯏꯗꯣ ꯅꯪꯗ꯭ꯔꯦꯕ, ꯑꯅꯛꯄꯁꯦ ꯀꯣꯟꯅ ꯍꯥꯏꯅ ꯈꯟꯕꯗꯨꯗꯅꯦ꯫ ꯑꯗꯣ ꯍꯟꯗꯛꯇꯤ ꯃꯦꯂꯥꯁꯨ ꯌꯥꯝꯅ ꯆꯥꯎꯅ ꯇꯧꯔꯝꯗ꯭ꯔꯦ, ꯅꯣꯡꯁꯤꯅ ꯇꯧꯔꯤꯔꯥ ꯀꯩꯗꯧꯔꯤꯕ ꯈꯪꯗꯦ꯫ ꯑꯗꯣ ꯁꯥꯇꯤꯟ ꯎꯞꯅ ꯎꯞꯅꯔꯒ ꯂꯣꯏꯅ ꯂꯥꯛꯅꯕꯗꯤ, ꯃꯤ ꯌꯦꯡꯉꯨ, ꯅꯣꯡ ꯆꯨꯏ ꯍꯥꯏꯕꯒꯤ ꯂꯥꯛꯅꯗꯕ ꯂꯩꯇꯦ, ꯃꯤ ꯑꯗꯨꯝ ꯇꯤꯜꯂꯦꯕ꯫ ꯑꯗꯣ ꯁꯤꯗꯒ ꯑꯩꯗꯤ ꯄꯨꯖꯥꯒꯤ ꯐꯤꯒ ꯂꯩꯍꯧꯗ꯭ꯔꯦ꯫ ꯍꯧꯖꯤꯛꯇꯤ ꯑꯍꯟ ꯑꯣꯏꯅ ꯇꯧꯔꯤ ꯃꯥꯅ ꯃꯌꯥꯝ ꯄꯨꯖꯥꯒꯤ ꯐꯤꯒꯁꯦ ꯂꯩꯗꯁꯨ ꯀꯔꯤꯝ ꯈꯟꯗ꯭ꯔꯦ꯫ ꯁꯤꯗꯕꯨ ꯅꯣꯡ ꯃꯔꯛꯁꯤꯗ ꯑꯇꯥꯡꯕꯒ ꯂꯩꯔꯒ ꯁꯦꯠꯂ ꯆꯠꯂꯗꯣꯏ ꯅꯨꯡꯉꯥꯏꯔꯝꯗꯣꯔꯤꯕꯕ꯫ ꯑꯗꯨ ꯐꯤ ꯑꯍꯣꯡꯕ ꯑꯃ ꯁꯦꯠꯆꯜꯂ ꯅꯣꯡ ꯄꯤꯇꯤ ꯄꯤꯇꯤꯁꯦ ꯌꯦꯡꯒꯗꯕ ꯌꯦꯡꯍꯜꯂꯦ꯫ ꯁꯣꯅꯨ ꯍꯣꯏꯗꯤ ꯑꯩꯈꯣꯏꯒ ꯆꯠꯅꯤꯡꯗ꯭ꯔꯦ, ꯃꯥꯗꯤ ꯆꯠꯅꯤꯡꯗꯦꯗ ꯃꯥ ꯍꯥꯏꯕꯀꯣ꯫ ꯑꯩꯅ ꯄꯔꯨꯗꯤ ꯀꯞꯈꯠꯂꯛꯑꯦ ꯆꯠꯂꯔꯣꯏꯒ ꯍꯥꯏꯕꯗꯨꯗꯤ ꯃꯥꯗꯤ ꯈꯔ ꯈꯔ ꯆꯠꯅꯤꯡꯕ꯫ ꯑꯗꯨꯒ ꯃꯥꯒꯤ ꯑꯃꯨꯛ ꯈꯜꯂꯒ ꯁꯣꯅꯨꯁꯨ ꯆꯧꯔꯁꯤ ꯍꯥꯏꯅ ꯏꯆꯦ ꯁꯨꯁꯤꯂꯥꯒ ꯑꯩꯈꯣꯏ ꯃꯌꯥꯝ ꯇꯧꯔꯒ ꯈꯨꯔꯨꯝꯕ ꯂꯥꯛꯏꯅꯤ꯫ ꯑꯁꯤꯅ ꯂꯥꯁ꯫ ꯑꯁꯤ ꯂꯣꯏꯔꯒ ꯏꯆꯦꯅ ꯀꯗꯥꯏ ꯀꯗꯥꯏ ꯃꯐꯝꯗꯁꯨ ꯍꯥꯏꯔꯦ, ꯑꯩꯕꯨꯗꯤ ꯃꯐꯝꯗꯨꯗꯤ ꯈꯪꯗꯦ, ꯑꯗꯨꯁꯨ ꯅꯣꯡ ꯆꯨꯝꯃꯟꯗꯅ ꯁꯤ ꯂꯥꯏ ꯗꯦꯕꯤ ꯃꯥꯁꯦ ꯈꯨꯔꯨꯝꯃꯒ ꯑꯗꯨꯝ ꯍꯟꯈ꯭ꯔꯅꯤ꯫ ꯃꯦꯂꯥꯁꯨ ꯑꯝꯇ ꯇꯧꯗ꯭ꯔꯦ꯫ ꯁꯤ ꯃꯃꯥꯡ ꯆꯍꯤꯗꯗꯤ ꯚꯤꯗꯤꯑꯣꯕꯨ ꯌꯥꯎꯔꯝꯒꯅꯤ, ꯁꯣꯅꯨ ꯄꯔꯨ ꯑꯩꯁꯨ ꯃꯌꯥꯝ, ꯑꯩꯈꯣꯏꯒꯤ ꯀꯇ꯭ꯔꯦꯡ ꯀꯩꯀꯩ, ꯇ꯭ꯔꯦꯟꯒꯨꯝꯕꯗ ꯇꯣꯡꯕ ꯈꯣꯠꯄꯒꯤ꯫ ꯍꯟꯗꯛꯇꯤ ꯌꯥꯗ꯭ꯔꯦ꯫ ꯃꯤ ꯈꯨꯇꯤꯟꯁꯦ ꯌꯦꯡꯉꯨꯅꯦ, ꯅꯣꯡ ꯆꯨꯔꯕꯅꯤꯅ ꯄꯟꯗꯥꯜ ꯃꯅꯨꯡꯁꯤꯒꯗ ꯂꯣꯏ ꯄꯩꯁꯟꯅ ꯂꯩꯔꯦ꯫ ꯑꯩꯈꯣꯏ ꯂꯥꯏ ꯈꯨꯔꯨꯝꯗꯨꯗꯤ ꯆꯪꯒꯦ ꯇꯧꯕ ꯃꯅꯨꯡꯗ, ꯑꯗꯣ ꯃꯅꯨꯡꯁꯦ ꯆꯪꯕ ꯌꯥꯔꯣꯏꯗꯣꯏꯅꯤ꯫ ꯃꯤ ꯃꯌꯥꯝꯁꯤꯅ ꯀ꯭ꯔꯤꯛ ꯀ꯭ꯔꯤꯛ ꯏꯟꯅꯗꯣꯔꯦꯕ꯫ ꯑꯗꯣ ꯑꯩꯈꯣꯏ ꯃꯤꯁꯦ ꯈꯔ ꯈꯔ ꯏꯟꯊꯣꯛꯑꯒ ꯁꯨꯝ ꯈꯨꯔꯨꯝꯃꯒ ꯍꯟꯈ꯭ꯔꯁꯤ ꯍꯥꯏꯅ ꯄꯩꯁꯥ ꯊꯥꯗꯔ ꯈꯨꯔꯨꯝꯃꯦ꯫ ꯉꯁꯥꯏꯗꯤ ꯈꯣꯡꯎꯞ ꯂꯧꯊꯣꯛꯄ ꯍꯥꯏꯕ ꯌꯥꯗꯕꯅꯤꯅ ꯏꯆꯦ ꯆꯣꯠꯂꯕꯅꯤꯅ ꯃꯄꯥꯟꯗ ꯊꯝꯃꯝꯃꯦ꯫ ꯑꯗꯨꯒ ꯈꯨꯔꯨꯝꯃꯦ ꯑꯔꯣꯏꯕꯅꯤꯅ꯫ ꯑꯗꯨꯝꯕ꯫ ꯗꯨꯔꯒꯥ ꯏꯃꯥꯁꯦ ꯃꯁꯛ ꯌꯥꯝ ꯅꯨꯡꯁꯤ, ꯑꯗꯨꯒ ꯂꯥꯏꯁꯨ ꯂꯣꯏꯅ ꯁꯨꯔꯦ꯫ ꯂꯥꯏꯁꯨ ꯂꯣꯏꯅ ꯁꯨꯕꯨꯗꯤ ꯁꯨꯏꯅꯦ, ꯑꯇꯩ ꯉꯔꯥꯡꯗꯩ ꯈꯨꯔꯝꯃꯛꯄꯁꯤꯡꯁꯨ꯫ ꯑꯗꯨꯁꯨ ꯑꯩꯈꯣꯏꯒꯤ ꯂꯥꯏꯁꯦ ꯆꯥꯎꯔ ꯆꯥꯎꯔꯒ ꯑꯩꯈꯣꯏ ꯃꯌꯦꯛ ꯁꯦꯡꯅꯀꯣ ꯑꯩꯅ ꯑꯣꯏꯔꯦ꯫ ꯕꯤꯁꯅꯨꯗꯒꯤ, ꯅꯥꯔꯥꯌꯟꯗꯒꯤ, ꯁꯤꯗ ꯌꯦꯡꯉꯨꯅꯦ, ꯑꯁꯤ ꯑꯣꯔꯤꯖꯤꯅꯦꯜꯅꯤ ꯌꯦꯡꯉꯨ, ꯑꯩꯈꯣꯏꯒꯤ ꯀꯨꯝꯕ꯭ꯔꯥ, ꯌꯨꯕꯤ, ꯂꯐꯨꯊꯔꯣ, ꯑꯗꯩ ꯅꯣꯕꯥꯞ, ꯀ꯭ꯋꯥꯒꯁꯦ ꯌꯦꯡꯉꯨ ꯄꯨꯡꯌꯥꯟꯗ ꯌꯥꯟꯁꯜꯂꯦ꯫ ꯑꯗꯨꯒ ꯅꯣꯡ ꯆꯨꯁꯨ ꯆꯨꯅ ꯆꯣꯠꯄꯩ ꯆꯣꯠꯂꯕ ꯉꯥꯏꯍꯥꯛ ꯀꯣꯏ ꯆꯠꯁꯤ꯫ ꯁꯤ ꯃꯐꯝꯁꯦ ꯏꯆꯦ ꯁꯨꯁꯤꯂꯥ ꯁꯦꯜꯐꯤ ꯂꯧꯔꯤ꯫ ꯌꯥꯝ ꯐꯖꯔꯤ ꯃꯐꯝꯁꯦ꯫ ꯀꯔꯤ ꯄꯣꯠꯅꯣ, ꯀꯔꯤꯅ ꯁꯥꯏꯅꯣ ꯈꯪꯗꯦ ꯁꯤꯁꯦ꯫ ꯎ, ꯀꯩ ꯍꯥꯏꯕ, ꯀꯩꯅꯣꯝ ꯍꯥꯏꯕꯅꯤꯅꯦ, ꯑꯗꯨꯗꯨꯅ ꯏꯠꯂꯒ ꯁꯥꯔꯤ ꯃꯥꯜꯂꯦ꯫ ꯌꯥꯝ ꯐꯖꯔꯤ꯫ ꯑꯩꯅ ꯁꯣꯅꯨꯒ ꯄꯔꯨꯒꯁꯦ ꯐꯣꯇꯣ ꯅꯝꯒꯦꯅ ꯇꯧꯕ, ꯅꯣꯡ ꯆꯨꯕꯁꯦ ꯀꯩꯗ ꯅꯝꯕꯤꯗ꯭ꯔꯦ꯫ ꯅꯥꯟꯅ ꯇꯣꯛꯑꯔꯅꯤ, ꯍꯜꯂꯁꯦ ꯍꯥꯏꯅ ꯁꯤꯗꯒꯤ ꯑꯗꯨꯝ ꯍꯟꯈ꯭ꯔꯅꯤ꯫ ꯁꯣꯝꯗꯁꯨ ꯏꯁꯩꯁꯨ ꯁꯛꯏ, ꯀꯣꯄꯤꯔꯥꯏꯠ ꯂꯥꯛꯇꯅ ꯇꯣꯛꯑꯔꯅꯤ ꯏꯁꯩꯁꯦ꯫ ꯑꯗꯨꯒ ꯁꯨꯃꯥꯏꯅ ꯇꯧꯅ ꯃꯌꯥꯝ ꯑꯩꯈꯣꯏꯒꯤ ꯄꯨꯖꯥꯁꯦ ꯂꯣꯏꯔꯦ꯫ ꯅꯣꯡꯅ ꯃꯍꯤ ꯆꯦꯜꯂꯕꯅꯤꯅ ꯑꯗꯣ ꯒꯥꯔꯤ ꯐꯪꯅꯔꯦ, ꯒꯥꯔꯤ ꯇꯣꯡꯉ ꯆꯠꯈ꯭ꯔꯅꯤ꯫ ꯌꯨꯝ ꯌꯧꯔꯦ꯫ ꯑꯗꯨꯒ ꯑꯩꯒꯤ ꯕꯦꯒꯀꯁꯦ ꯂꯣꯏ ꯆꯣꯠꯂꯣꯏ, ꯃꯣꯕꯥꯏꯜꯒ ꯆꯣꯠꯂꯦ꯫ ꯑꯩꯅ ꯃꯣꯕꯥꯏꯜꯁꯤꯗꯤ ꯐꯖꯅ ꯌꯣꯝꯁꯟꯕꯅꯦ, ꯑꯗꯨꯁꯨ ꯁꯨꯝ ꯅꯣꯡ ꯀꯜꯂꯛꯄꯅꯤꯅꯅꯦ ꯀꯩꯅꯣ ꯇꯧꯔꯦ꯫ ꯑꯗꯨꯒ ꯃꯤꯠ ꯀꯟꯅ ꯇꯥꯔꯤ ꯁꯤꯟꯗꯨꯔ ꯅꯝꯃꯛꯄꯗ ꯀꯩꯅꯣ ꯇꯧꯕꯒꯤ꯫ ꯑꯗꯨꯒ ꯑꯩꯈꯣꯏꯒꯤ ꯉꯁꯤꯒꯤ ꯗꯤꯟꯅꯔ ꯆꯥꯛ ꯂꯩꯔꯦ, ꯕꯣꯔꯥꯒ ꯄꯨꯔꯤꯒ, ꯑꯗꯨꯒ ꯑꯥꯂꯨ ꯁꯣꯛꯀ꯫ ꯑꯥꯂꯨ ꯁꯣꯛꯀꯗꯣ ꯉꯁꯤꯗꯤ ꯕꯣꯔ ꯅꯨꯃꯤꯠꯀꯤ ꯉꯁꯤ ꯅꯤꯔꯥꯃꯤꯁ ꯆꯥꯔꯦ ꯑꯩꯈꯣꯏꯒꯤ ꯑꯌꯨꯛꯁꯨ ꯅꯨꯡꯗꯥꯡꯁꯨ꯫ ꯑꯗꯨꯒ ꯍꯌꯦꯡ ꯑꯃꯨꯛ ꯁꯒꯣꯜꯁꯦꯟꯅꯤꯅ ꯑꯌꯨꯛꯀ ꯅꯨꯡꯗꯥꯡꯒ ꯑꯃꯨꯛ, ꯍꯌꯦꯡꯁꯨ ꯑꯃꯨꯛ ꯅꯤꯔꯥꯃꯤꯁ ꯆꯥꯔꯅꯤ꯫ ꯑꯥꯂꯨ ꯑꯣꯏꯅ ꯁꯣꯛ ꯇꯧꯁꯜꯂꯦ, ꯇꯣꯃꯦꯇꯣꯒ ꯊꯣꯡꯉꯕꯅꯦ꯫ ꯑꯗꯨꯒ ꯁꯣꯅꯨ ꯁꯤ ꯍꯤꯟꯖꯥꯡ ꯃꯥꯏ ꯊꯣꯡꯉꯗꯤ ꯄꯨꯔꯤ ꯍꯦꯛꯇ ꯆꯥꯖꯅꯤꯡꯕꯅꯦ꯫ ꯑꯩꯅ ꯄꯨꯔꯤ ꯈꯔ ꯍꯧꯔꯦ, ꯕꯣꯔꯥꯒ꯫ ꯑꯗꯨꯒ ꯁꯨꯃꯥꯏꯅ ꯇꯧꯅ ꯑꯩꯈꯣꯏꯒꯤ ꯗꯤꯟꯅꯔ ꯂꯣꯏꯔꯦ꯫ ꯑꯗꯣ ꯃꯌꯥꯝ, ꯚꯤꯗꯤꯑꯣꯁꯦ ꯌꯥꯝ ꯇꯦꯜꯂꯦ, ꯅꯣꯡ ꯆꯨꯕꯅ ꯚꯤꯗꯤꯑꯣꯁꯦ ꯀꯩꯅꯣ ꯇꯧꯕ ꯉꯝꯗ꯭ꯔꯦ, ꯌꯥꯝꯅ ꯂꯧꯍꯧꯕ ꯉꯝꯍꯧꯗ꯭ꯔꯦ꯫ ꯑꯗꯨꯏ ꯗꯤꯟꯗꯁꯨ ꯑꯩꯅ ꯕ꯭ꯂꯣꯒꯁꯦ ꯅꯝꯍꯧꯗ꯭ꯔꯕ꯫ ꯑꯗꯣ ꯃꯇꯦꯛꯁꯤꯗ ꯂꯣꯏꯁꯤꯟꯖꯔꯒꯦ ꯃꯌꯥꯝ ꯉꯁꯤꯒꯤꯗꯤ꯫ ꯕꯥꯏ꯫